ꯖꯨ ꯌꯦꯡꯒꯦꯅ ꯆꯪꯕꯗ ꯑꯩꯈꯣꯏꯒꯤ ꯇꯥꯏꯃꯤꯡꯁꯦ ꯄꯨꯡ 10ꯗ ꯍꯥꯡꯉꯦ ꯑꯣꯐꯤꯁꯁꯦꯅ ꯍꯥꯏꯔꯕ ꯒꯦꯠꯁꯦ ꯑꯗꯣ ꯁꯤꯡꯒꯥꯗꯥꯝꯗ ꯑꯣꯏꯅ ꯃꯇꯝ ꯉꯥꯏꯕ ꯑꯣꯏꯅ ꯁꯤꯡꯒꯥꯗꯥꯝꯗ ꯑꯣꯏꯅ ꯌꯦꯡꯉꯨꯔꯁꯦꯅ ꯍꯥꯏꯗꯣꯔꯛꯄꯅꯦ ꯁꯤꯡꯒꯥꯗꯥꯝꯁꯨ ꯍꯧꯖꯤꯛ ꯀꯟꯅ ꯁꯦꯝꯒꯠꯂꯤꯀꯣ ꯔꯤꯄꯤꯌꯥꯔꯤꯡ ꯀꯟꯅ ꯇꯧꯔꯤ ꯐꯖꯔꯛꯑꯅꯤ ꯍꯧꯖꯤꯛ ꯍꯥꯟꯅꯒꯨꯝꯗꯤ ꯑꯣꯏꯗ꯭ꯔꯦ ꯐꯖꯔꯛꯑꯅꯤ ꯃꯥꯁꯨ ꯁꯦꯝꯒꯠꯂꯛꯏꯅꯤ ꯍꯧꯖꯤꯛ ꯀꯟꯅ ꯑꯗꯨꯝ ꯃꯊꯪꯒꯤꯅ ꯑꯩꯈꯣꯏ ꯒꯥꯔꯗꯦꯟ ꯑꯃ ꯆꯪꯉ ꯌꯦꯡꯉꯨꯔꯅꯤ ꯍꯧꯖꯤꯛ ꯆꯠꯂꯅꯤ ꯒꯥꯔꯗꯦꯟ ꯌꯦꯡꯕ ꯑꯉꯥꯡꯁꯤꯡꯁꯤ ꯌꯥꯝ ꯅꯨꯡꯁꯤꯕ ꯋꯥꯅꯤ ꯍꯥꯏꯗꯅꯒ ꯇꯧꯔꯤꯁꯦ ꯌꯥꯝ ꯅꯨꯡꯁꯤ ꯑꯉꯥꯡꯁꯤꯡꯁꯤ ꯑꯩꯈꯣꯏ ꯂꯥꯛꯃꯤꯟꯅꯕ ꯇꯤꯝꯅꯤ ꯍꯥꯏꯔꯣ ꯄꯦꯟꯅ ꯍꯥꯏꯍꯧꯔꯣ ꯀꯥꯞꯄꯤꯔꯣ ꯂꯣꯏ ꯀꯥꯞꯄꯤꯔꯣ ꯅꯪ ꯀꯥꯞꯄꯤꯒꯦ ꯑꯉꯥꯡ ꯍꯦ ꯌꯥꯗꯦ ꯀꯥꯏꯗꯅꯣ ꯐꯥꯏꯜ ꯂꯧꯗꯅ ꯏꯕꯣ ꯁꯥꯃꯨ ꯂꯩꯔꯦ ꯂꯩꯁꯤꯁꯨ ꯐꯖꯩꯌꯦ ꯐꯖꯅ ꯐꯖꯩ ꯂꯩꯁꯤ ꯍꯜꯂꯣ ꯑꯗꯣ ꯅꯣꯡ ꯆꯤꯡꯒꯤ ꯐꯤꯕꯝꯗꯤ ꯐꯖꯔꯦ ꯆꯨꯗꯅꯇ ꯂꯩꯔꯦ ꯅꯣꯡꯗꯤ ꯐꯥꯔꯁ ꯅꯣꯏ ꯈꯪꯉꯣꯏꯍꯦ ꯑꯩꯈꯣꯏꯗꯤ ꯗꯥꯏꯔꯦꯛ ꯑꯣꯝꯕꯥꯗ ꯍꯥꯟꯅ ꯆꯠꯂꯦ ꯖꯤꯔꯥꯞ ꯂꯩꯔꯦ ꯖꯤꯔꯥꯞ ꯂꯩꯁꯥꯕꯤ 3 ꯂꯩꯔꯦ ꯁꯤꯗ ꯑꯁꯤꯗꯒꯤ ꯅꯨꯄꯤ 2 3ꯁꯦ ꯑꯁꯤꯒ ꯐꯣꯇꯣ ꯀꯥꯞꯀꯦꯁꯤ ꯌꯦꯡꯉꯨ ꯏꯟꯒ ꯆꯤꯡꯕꯩ ꯃꯑꯣꯡꯗꯅꯦ ꯇꯧꯔꯤꯁꯤ ꯏꯟꯗꯤ ꯌꯥꯎꯗꯦ ꯊꯧꯔꯤ ꯈꯛꯇꯅꯦ ꯄꯥꯏꯔꯤꯁꯤ ꯐꯖꯩꯌꯦ ꯚ꯭ꯌꯨꯁꯤ ꯅꯥꯏꯁ ꯑꯣꯏ ꯁꯤꯗ ꯉꯥ ꯑꯃ ꯂꯩꯌꯦꯕ ꯑꯆꯧꯕ ꯑꯃ ꯑꯁꯤ ꯀꯔꯤ ꯉꯥꯅꯣ ꯁꯤ ꯌꯦꯡꯁꯤ ꯃꯌꯥꯝ ꯀꯔꯤ ꯉꯥꯅꯣ ꯁꯤ ꯍꯥꯏꯕꯤꯔꯛꯑꯣ ꯃꯌꯥꯝ ꯈꯪꯕ ꯂꯩꯔꯒꯗꯤ ꯀꯔꯤ ꯉꯥꯅꯣ ꯀꯔꯤ ꯉꯥ ꯃꯥꯜꯂꯤ ꯃꯤ ꯆꯤꯛꯑꯦ ꯍꯥꯏꯌꯦ ꯁꯤ ꯉꯥꯁꯤ ꯇꯧꯅꯦ ꯂꯩꯁꯨ ꯌꯥꯝ ꯐꯖꯩꯌꯦ ꯂꯩꯁꯤꯡꯁꯤ ꯌꯥꯝ ꯐꯖꯩ ꯑꯩꯒꯤ ꯏꯇꯥꯎꯅꯤ ꯑꯗꯨ ꯚ꯭ꯌꯨꯁꯤ ꯃꯌꯥꯝ ꯌꯦꯡꯉꯨ ꯀꯌꯥꯝ ꯐꯖꯩ ꯐꯖꯗꯦ ꯍꯥꯏꯕꯗꯤ ꯌꯦꯡꯉꯨ ꯅꯣꯡ ꯆꯨꯈꯤꯕꯒꯤ ꯆꯣꯠ ꯂꯥꯎꯋꯦ ꯂꯝꯕꯤꯁꯦ ꯁꯖꯤꯁꯨ ꯂꯩꯔꯦ ꯁꯉꯥꯏꯁꯨ ꯂꯩꯔꯦ ꯐꯣꯇꯣ ꯑꯃꯅꯤꯇ ꯀꯥꯞꯀꯦ ꯁꯤꯗ ꯖꯤꯔꯥꯞ ꯂꯩꯔꯦ ꯑꯩꯒꯤ ꯄꯥꯔꯇꯤꯁꯤꯡꯒꯤ ꯐꯣꯇꯣ ꯀꯥꯞꯄꯤ ꯁꯖꯤ ꯁꯉꯥꯏꯗ ꯉꯥꯔꯒ ꯐꯣꯇꯣ ꯐꯖꯅ ꯀꯥꯞꯄꯋꯥꯅꯤ ꯑꯗꯨ ꯃꯌꯥꯝ ꯆꯠꯁꯤ ꯂꯥꯛꯑꯣ ꯁꯥꯃꯨꯁꯨ ꯂꯩꯔꯦ ꯁꯥꯃꯨꯗ ꯑꯃꯨꯛ ꯇꯣꯡꯉꯁꯤ ꯂꯥꯛꯑꯣ ꯃꯌꯥꯝ ꯁꯦꯅꯔꯤ ꯚ꯭ꯌꯨ ꯈꯔ ꯅꯝꯈꯤꯒꯦ ꯐꯖꯩꯌꯦ ꯌꯥꯝꯅ ꯌꯥꯝ ꯅꯥꯜꯂꯦ ꯒꯥꯔꯗꯦꯟꯁꯤ ꯄꯤꯛꯇꯤ ꯄꯤꯛꯄ ꯑꯗꯨ ꯌꯥꯝ ꯅꯥꯜꯂꯦ ꯆꯠꯁꯤ ꯂꯥꯛꯑꯣ ꯃꯌꯥꯝ ꯆꯠꯁꯦ ꯏꯇꯥꯎꯅꯤ ꯑꯩꯒꯤ ꯏꯇꯥꯎꯅꯤ ꯊꯣꯛꯂꯛꯑꯣ ꯃꯊꯪ ꯆꯠꯁꯦ ꯀꯨꯏꯍꯟꯗꯕꯤꯗ ꯆꯠꯁꯦ ꯃꯥꯄꯜ ꯃꯤꯅꯠ 45ꯇꯅꯦ 47ꯗ ꯄꯨꯡ ꯌꯦꯡꯉꯒꯅꯦ ꯑꯩꯅ ꯃꯤꯅꯠ 35 ꯍꯥꯏꯅ ꯉꯁꯥꯏꯅ ꯑꯩꯈꯣꯏꯗ ꯍꯥꯏ ꯅꯪ ꯅꯨꯄꯤ ꯋꯥꯔꯤ ꯁꯥꯕ ꯀꯥꯟꯗ ꯑꯗꯨꯒ ꯀꯔꯤꯝ ꯈꯟꯕ ꯅꯠꯇꯦ ꯅꯨꯄꯤꯅ ꯀꯔꯝꯕ ꯃꯤꯅꯣ ꯍꯣꯏ ꯅꯨꯄꯤꯗ ꯋꯥꯔꯤ ꯁꯥꯅꯉꯥꯏ ꯑꯩꯈꯣꯏ ꯖꯨꯗ ꯑꯃꯨꯛ ꯆꯪꯉꯛꯑꯦ ꯃꯌꯥꯝ ꯌꯦꯡꯃꯤꯟꯅꯁꯦ ꯃꯤꯁꯨ ꯂꯥꯛꯄ ꯍꯧꯅꯔꯦ ꯃꯤ ꯌꯥꯝ ꯂꯥꯛꯑꯦ ꯑꯩꯈꯣꯏ ꯐꯥꯔꯁꯇ ꯉꯁꯥꯏ ꯑꯌꯨꯛꯇ ꯒꯥꯔꯗꯦꯟ ꯃꯌꯥꯝ ꯌꯦꯡꯗ꯭ꯔꯤꯉꯩꯗ ꯑꯩꯈꯣꯏꯒꯤ ꯖꯨꯁꯦ ꯍꯥꯟꯅ ꯌꯦꯡꯒꯦꯅ ꯂꯥꯛꯄꯅꯤ ꯑꯗꯨ ꯄꯨꯡ 10ꯗ ꯍꯥꯡꯉꯦ ꯑꯣꯐꯤꯁ ꯍꯥꯡꯉꯦꯅ ꯍꯥꯏꯗꯅ ꯑꯩꯈꯣꯏ
ꯁꯤꯡꯒꯥ ꯗꯥꯝꯗ ꯑꯣꯏꯅ ꯆꯠꯄꯅꯦꯕ ꯑꯗꯨꯒ ꯒꯥꯔꯗꯦꯟ ꯑꯃ ꯌꯦꯡꯉꯝꯃꯦ ꯑꯗꯨꯒ ꯖꯨꯗ ꯑꯃꯨꯛ ꯂꯥꯛꯏꯅꯦ ꯍꯧꯖꯤꯛ ꯑꯗꯨ ꯃꯌꯥꯝ ꯌꯦꯡꯃꯤꯟꯅꯁꯦ ꯃꯊꯛꯇ ꯇꯣꯡꯕꯅꯦ ꯃꯊꯛꯇ ꯇꯨ ꯁꯤꯂꯦ ꯇꯨ ꯁ꯭ꯋꯥꯏꯗ ꯐꯣꯇꯣ ꯁꯦꯛꯁꯟ ꯈꯔ ꯇꯧꯈꯤꯒꯦ ꯑꯗꯨꯒ ꯔꯥꯎꯟ ꯑꯃꯨꯛ ꯆꯠꯂꯒ ꯑꯃꯨꯛ ꯃꯌꯥꯝꯗ ꯎꯠꯆꯔꯛꯀꯦ ꯚꯤꯗꯤꯑꯣ ꯁꯑꯣꯝꯅꯤ ꯐꯖꯩꯌꯦ ꯐꯖꯅ ꯃꯅꯨꯡꯁꯤ ꯅꯥꯜꯂꯦ ꯅꯣꯡ ꯆꯨꯕꯁꯤꯅꯁꯨꯀꯣ ꯐꯖꯩ ꯁꯦꯅꯔꯤ ꯑꯁꯪꯕ ꯑꯩꯈꯣꯏꯒꯤ ꯎꯅꯥꯁꯤꯡꯁꯤꯁꯨ ꯌꯥꯝ ꯐꯖꯩ ꯁꯑꯣꯝꯁꯦ ꯑꯥ ꯃꯊꯛꯇ ꯐꯝꯃꯤ ꯁꯑꯣꯝꯅꯦ ꯁꯤ ꯈꯨꯐꯝꯗꯣ ꯐꯖꯅ ꯀꯃꯥꯏꯅ ꯀꯥꯔꯤꯅꯣ ꯈꯪꯗꯦ ꯃꯊꯛ ꯑꯁꯤꯗ ꯐꯝꯃ ꯂꯩꯕ ꯋꯥꯅꯤꯀꯣ ꯃꯌꯥꯝꯁꯨ ꯌꯦꯡꯉꯤ ꯏꯒꯜ ꯂꯩꯔꯦ ꯏꯒꯜ ꯃꯄꯤꯅꯤꯀꯣ ꯁꯤ ꯂꯥꯕ ꯑꯃꯨꯛ ꯃꯥꯜꯂꯦ ꯌꯥꯝ ꯆꯥꯎꯋꯦ ꯍꯅꯨꯔꯦꯗ ꯄꯥꯏꯔꯛꯀꯗꯧꯔꯦ ꯁꯣꯝꯗ ꯀꯟꯅ ꯌꯦꯡꯉꯨꯔꯁꯦ ꯁꯖꯤ ꯂꯩꯔꯦ ꯁꯉꯥꯏ ꯂꯩꯔꯦ ꯁꯉꯥꯏ ꯁꯖꯤ ꯅꯠꯇꯦ ꯁꯉꯥꯏꯅꯤ ꯌꯥꯝ ꯐꯖꯩꯌꯦ ꯃꯑꯣꯡ ꯇꯥꯏꯌꯦ ꯅꯥꯜꯂꯤ ꯑꯁ ꯋꯥꯎ ꯌꯥꯝ ꯐꯖꯕ ꯋꯥꯅꯤꯀꯣ ꯁꯉꯥꯏꯅꯦ ꯃꯌꯥꯝ ꯁꯉꯥꯏ ꯑꯁꯣꯝꯗꯁꯨ ꯐꯝꯃꯤ ꯒ꯭ꯔꯨꯞ ꯑꯃꯁꯨ ꯐꯝꯃꯤ ꯇꯨ ꯌꯥꯝ ꯅꯥꯜꯂꯦ ꯃꯅꯨꯡꯁꯤꯗ ꯔꯥꯎꯟ ꯀꯣꯏꯁꯤꯜꯂꯒ ꯄꯨꯈ꯭ꯔꯤꯒ ꯊꯝꯃꯤꯁꯦ ꯖꯨ ꯌꯦꯡꯕ ꯂꯣꯏꯕꯒ ꯑꯃꯨꯛ ꯃꯣꯏꯔꯥꯡ ꯁꯦꯟꯗ꯭ꯔꯥꯗ ꯑꯃꯨꯛ ꯀꯥꯞꯊꯔꯅꯤ ꯁꯦꯟꯗ꯭ꯔꯥꯗ ꯑꯃꯨꯛ ꯌꯦꯡꯉꯨꯔꯅꯤ ꯑꯗꯨ ꯁꯦꯟꯗ꯭ꯔꯥꯗ ꯑꯃꯨꯛ ꯎꯠꯆꯔꯛꯑꯒꯦ ꯃꯌꯥꯝ ꯁꯦꯟꯗ꯭ꯔꯥ ꯌꯧꯔꯦ ꯁꯦꯟꯗ꯭ꯔꯥ ꯂꯣꯛꯇꯥꯛ ꯌꯧꯔꯦ ꯃꯌꯥꯝ ꯍꯤ ꯊꯧꯔꯛꯑꯦ ꯃꯌꯥꯝ ꯑꯗꯣ ꯃꯥꯒꯤ ꯚ꯭ꯌꯨ ꯈꯔ ꯌꯦꯡꯃꯤꯟꯅꯁꯦ ꯁꯣꯝ ꯂꯩꯔꯦ ꯕꯣꯠ ꯊꯧꯕ ꯗ꯭राꯏꯚꯔꯁꯤꯡ ꯂꯩꯔꯦ ꯃꯤ ꯇꯣꯡꯅꯉꯥꯏ ꯂꯩꯔꯦ ꯁꯣꯝꯗ ꯑꯩꯈꯣꯏ ꯄꯥꯔꯇꯤꯁꯤꯡ ꯂꯩꯔꯦ ꯑꯩꯈꯣꯏ ꯂꯥꯛꯃꯤꯟꯅꯕ ꯏꯆꯟꯁꯤꯡ ꯂꯩꯔꯦ ꯁꯣꯝꯗꯁꯨ ꯀꯥꯞꯄꯦ ꯕꯣꯠ ꯊꯧꯔꯛꯄꯁꯤ ꯌꯦꯡꯃꯤꯟꯅꯁꯦ ꯏꯁꯄꯤꯠꯇꯒ ꯊꯧꯔꯛꯄ ꯋꯥꯅꯤ ꯁꯤ ꯕ꯭ꯂꯨ ꯃꯆꯨꯁꯦ ꯇꯞꯊꯈ꯭ꯔꯦ ꯌꯥꯝ ꯐꯖꯩ ꯁꯤ ꯃꯄꯥꯟ ꯂꯝꯒ ꯃꯥꯜꯂꯦ ꯑꯁꯦꯡꯕꯗꯤ ꯍꯤ ꯕꯣꯠ ꯊꯝꯃꯤꯁꯦ ꯑꯗꯨ ꯚ꯭ꯌꯨꯁꯨ ꯌꯥꯝ ꯐꯖꯩ ꯅꯣꯡꯁꯨ ꯃꯪꯉꯦ ꯆꯨꯒꯗ ꯃꯥꯜꯂꯦ ꯅꯨꯡꯉꯥꯏꯅꯤ ꯆꯣꯡꯗ꯭ꯔꯗꯤ ꯐꯟ ꯐꯟ ꯏꯔꯨꯞꯄꯗꯤ ꯑꯗꯣ ꯚ꯭ꯌꯨꯁꯨ ꯌꯥꯝ ꯐꯖꯩ ꯑꯗꯣ ꯂꯥꯛꯇꯕꯁꯨ ꯀꯨꯏꯔꯦ ꯑꯩꯈꯣꯏꯗꯤ ꯁꯤꯗꯤ ꯂꯣꯛꯇꯥꯛꯁꯦ ꯆꯍꯤ 4-5 ꯆꯥꯡ ꯁꯨꯔꯝꯃꯅꯤ ꯐꯖꯩꯌꯦ ꯂꯣꯛꯇꯥꯛꯁꯦ ꯁꯤꯒꯤ ꯁꯦꯅꯔꯤꯁꯦ ꯐꯖꯩ ꯆꯤꯡ ꯃꯊꯛ ꯑꯁꯤ ꯀꯥꯔꯨꯔꯁꯦ ꯑꯃꯨꯛ ꯆꯤꯡ ꯃꯊꯛꯇ ꯑꯃꯨꯛ ꯚ꯭ꯌꯨ ꯌꯦꯡꯃꯤꯟꯅꯔꯁꯦ ꯃꯌꯥꯝ ꯇꯣꯡꯅꯤꯡꯉꯦ ꯑꯃꯨꯛꯁꯨ ꯇꯣꯡꯉꯣꯏ ꯍꯥꯏ ꯀꯔꯝꯕ ꯅꯨꯄꯤꯅꯣ ꯈꯪꯗꯦ ꯇꯦꯠꯀ ꯃꯊꯛ ꯀꯥꯔꯛꯑꯦ ꯍꯧꯖꯤꯛ ꯚ꯭ꯌꯨꯁꯦ ꯌꯦꯡꯃꯤꯟꯅꯁꯦ ꯚ꯭ꯌꯨꯁꯦ ꯀꯌꯥꯝ ꯐꯖꯩ ꯌꯥꯝ ꯒꯨꯟ ꯃꯣꯍꯣꯔ ꯉꯥꯛꯇꯅꯤ ꯈꯨꯐꯖ ꯑꯃ ꯇꯧꯏ ꯐꯣꯇꯣ ꯁꯦꯛꯁꯟ ꯁ꯭ꯋꯥꯏꯗ ꯈꯔ ꯑꯃꯅꯤ ꯂꯧꯔꯅꯤ ꯑꯗꯨꯒ ꯀꯥꯈꯠꯂꯅꯤ ꯃꯊꯛꯇ ꯑꯃꯨꯛ ꯑꯩꯈꯣꯏ ꯄꯥꯡꯒꯟꯒꯤ ꯑꯍꯟ ꯃꯌꯥꯝꯁꯨ ꯂꯥꯛꯑꯦ ꯂꯣꯛꯇꯥꯛꯀꯤ ꯐꯖꯕꯁꯤ ꯈꯨꯐꯖ ꯑꯃ ꯇꯧꯋꯦ ꯑꯁꯦꯡꯕ ꯃꯊꯛꯇꯒꯤ ꯌꯦꯡꯕꯗꯗꯤ ꯌꯥꯝ ꯅꯥꯏꯁ ꯑꯣꯏꯕꯋꯥꯅꯤ ꯌꯥꯝ ꯐꯖꯩ ꯚ꯭ꯌꯨ ꯌꯥꯝ ꯐꯖꯩ ꯃꯤꯁꯨ ꯌꯥꯝꯅ ꯒ꯭ꯔꯤ ꯏꯟꯅꯕꯣꯏ ꯂꯥꯛꯑꯦ ꯃꯤ ꯃꯊꯛꯀꯁꯦ ꯌꯦꯡꯉꯨ ꯀꯌꯥꯝ ꯐꯖꯒꯦꯗꯣ ꯌꯦꯡꯉꯨ ꯂꯩꯇ꯭ꯔꯦ ꯁꯤꯗꯒꯤ ꯑꯃꯨꯛ ꯅꯣꯔꯥꯊꯦꯟ ꯒꯥꯔꯗꯦꯟꯗ ꯑꯃꯨꯛ ꯆꯠꯂꯁꯦ
Norathian Garden hꯧꯖꯤꯛ ꯌꯧꯔꯦ ꯃꯥꯒꯤ ꯚ꯭ꯌꯨꯁꯦ ꯑꯃꯨꯛ ꯌꯦꯡꯃꯤꯟꯅꯁꯦ ꯇꯤꯀꯦꯠ ꯀꯛꯑꯦ ꯑꯩꯈꯣꯏ ꯑꯃꯨꯛ ꯆꯪꯉꯦ ꯍꯧꯖꯤꯛ ꯑꯩꯈꯣꯏꯒꯤ ꯂꯥꯛꯃꯤꯟꯅꯕ ꯏꯆꯟꯁꯤꯡ ꯑꯗꯒꯤ ꯃꯔꯨꯞꯁꯤꯡꯒ ꯆꯪꯃꯤꯟꯅꯔꯦ ꯍꯧꯖꯤꯛ ꯆꯠꯃꯤꯟꯅꯔꯦ ꯆꯪꯉꯤ ꯍꯧꯖꯤꯛ ꯅꯣꯡꯁꯨ ꯇꯥꯈ꯭ꯔꯒ ꯑꯃꯨꯛ ꯂꯦꯞꯈ꯭ꯔꯦ ꯅꯣꯡ ꯐꯖꯅ ꯇꯥꯔꯝꯃꯦ ꯂꯦꯞꯈ꯭ꯔꯦ ꯚ꯭ꯌꯨꯁꯦ ꯐꯖꯩ Musna tare musna. Matak yaukhatre Norathian Garden gi matak yaukhatre hojik scenery je yango kayam phajai di yango view ji kayam phajai yango mayam kuba jaban sigi lai som nakanda ma hori blue machu gi je sambal lai je as kuba jam tawani si phajai nal to kayam phajai ma lai tre hai sidi scenery si Weather jidi lore. phajai nice very nice hojik nungsit phajna sitle nong chugadore nong compulsory nong tarani hojik kui dana nong tarani hojik view se wow laito nungsit maron sit pane view na maron phajabane laitre phajaba laire hojik Manipur da garden wow nungsit khuchit to laitre nongchu kui dan tarakada manjale sidi phajai yam phajai mayam chu lakpiyo mafam sida chure nong chure hojik to nong chure nong haithre to nong padana haithre hojik Kajino nungchu sette isai ju sai asida hon asida isai ju sai nong churi so the video so lo jalage